ꯃꯦꯒꯥꯃꯥꯏꯟ ꯄꯨꯂꯤꯁ ꯑꯃꯗꯤ ꯃꯤꯌꯥꯝ ꯃꯃꯥꯡ ꯑꯗꯨꯗ ꯃꯍꯥꯛ ꯊꯣꯛꯂꯛꯈꯤ, ꯑꯗꯨꯒ ꯋꯥ ꯉꯥꯡꯊꯕ ꯍꯧꯔꯛꯈꯤ꯫ "ꯍꯧꯖꯤꯛ ꯄ꯭ꯔꯤꯊꯤꯕꯤ ꯑꯁꯤꯗ ꯈ꯭ꯋꯥꯏꯗꯒꯤ ꯀꯟꯕ ꯄꯥꯋꯔꯐꯨꯜ ꯃꯦꯟ ꯑꯗꯨ ꯑꯩꯍꯥꯛꯅ ꯍꯥꯠꯈ꯭ꯔꯕꯅꯤ꯫ ꯃꯁꯤꯗ ꯍꯪꯅꯤꯡꯕ ꯀꯣꯏꯁꯟ ꯀꯔꯤ ꯀꯔꯤ ꯂꯩꯔꯤ?" ꯍꯥꯏꯅ ꯃꯍꯥꯛꯅ ꯂꯥꯎꯗꯨꯅ ꯍꯥꯏꯔꯛꯏ꯫ ꯃꯇꯝ ꯑꯁꯤꯗ ꯔꯣꯛꯁꯦꯟ ꯊꯣꯛꯂꯛꯇꯨꯅ ꯃꯍꯥꯛꯅ ꯁꯤꯇꯤ ꯑꯗꯨꯗ ꯍꯧꯖꯤꯛ ꯇꯧꯅꯤꯡꯂꯤꯕ ꯄ꯭ꯂꯥꯟ ꯑꯁꯤ ꯀꯔꯤꯅꯣ ꯍꯥꯏꯅ ꯃꯦꯒꯥꯃꯥꯏꯟꯗ ꯍꯪꯂꯛꯏ꯫ ꯃꯇꯝ ꯑꯁꯤꯗ ꯃꯦꯒꯥꯃꯥꯏꯟꯅ ꯈꯨꯝꯂꯛꯏ, "ꯅꯈꯣꯏꯅ ꯈ꯭ꯋꯥꯏꯗꯒꯤ ꯇꯝꯊꯤꯔꯦ, ꯁꯥꯊꯤꯔꯦ ꯍꯥꯏꯅ ꯈꯜꯂꯤꯕ ꯊꯕꯛꯁꯤꯡ ꯑꯗꯨꯗ ꯁꯤꯛꯁꯅ ꯏꯟꯇꯨ ꯇꯧꯁꯤꯜꯂꯣ꯫ ꯃꯗꯨꯒꯤ ꯇꯝꯊꯤꯔꯕ ꯊꯕꯛꯁꯤꯡ ꯑꯗꯨꯅꯤ ꯑꯩꯍꯥꯛꯅ ꯇꯧꯔꯛꯀꯗꯧꯔꯤꯕ ꯑꯁꯤ꯫ ꯑꯗꯨꯕꯨ ꯍꯧꯖꯤꯛꯀꯤ ꯑꯣꯏꯅꯗꯤ ꯅꯣꯔꯃꯦꯜ ꯑꯣꯏꯅ ꯑꯗꯨꯝ ꯂꯩꯌꯨ, ꯑꯦꯟꯖꯣꯏ ꯇꯧꯊꯣꯛꯎ" ꯍꯥꯏꯅ ꯈꯨꯝꯂꯛꯂꯝꯃꯤ, ꯑꯗꯨꯒ ꯃꯍꯥꯛ ꯆꯪꯈꯤꯔꯝꯃꯤ꯫ ꯍꯧꯖꯤꯛꯇꯤ ꯃꯦꯇ꯭ꯔꯣꯃꯦꯟ ꯂꯩꯇ꯭ꯔꯕꯅꯤꯅ ꯃꯍꯥꯛꯅ ꯇꯧꯅꯤꯡꯕꯗ ꯇꯧꯕ ꯌꯥꯔꯒꯅꯤ ꯍꯥꯏꯗꯨꯅ ꯃꯦꯒꯥꯃꯥꯏꯟꯅ ꯃꯤꯅꯤꯌꯟꯒ ꯂꯣꯏꯅꯅ ꯍꯔꯥꯎꯅ ꯁꯥꯟꯅꯔꯝꯃꯤ꯫ ꯁꯅꯥ ꯂꯨꯄꯥ ꯄꯩꯁꯥ ꯃꯌꯥꯝ ꯑꯃꯅ ꯄꯤꯛ ꯊꯟꯅ ꯂꯩꯔꯕ ꯀꯥ ꯑꯗꯨꯗ ꯃꯦꯒꯥꯃꯥꯏꯟ ꯐꯝꯗꯨꯅ ꯁꯥꯟꯅꯄꯣꯠ ꯑꯃꯒ ꯃꯍꯥꯛ ꯃꯁꯥ ꯃꯇꯣꯝꯇ ꯃꯊ꯭ꯋꯥꯏ ꯅꯨꯡꯉꯥꯏꯇꯅ ꯋꯥꯔꯤ ꯁꯥꯟꯅꯗꯨꯅ ꯂꯩꯔꯤ꯫ ꯃꯤꯅꯤꯌꯟ ꯏꯁꯩ ꯍꯧꯅ ꯁꯛꯇꯨꯅ ꯊꯣꯡ ꯑꯗꯨ ꯍꯥꯡꯗꯣꯛꯇꯨꯅ ꯆꯪꯁꯤꯜꯂꯛꯏ, ꯑꯗꯨꯕꯨ ꯃꯦꯒꯥꯃꯥꯏꯟꯅ ꯃꯊ꯭ꯋꯥꯏ ꯅꯨꯡꯉꯥꯏꯇꯕꯗꯨ ꯎꯕꯗ ꯃꯍꯥꯛ ꯇꯨꯃꯤꯟꯅ ꯂꯩꯔꯝꯃꯤ꯫ "ꯍꯧꯖꯤꯛ ꯑꯩꯈꯣꯏꯒꯤ ꯑꯄꯥꯝꯕ ꯂꯣꯏꯅ ꯐꯪꯂꯦ꯫ ꯃꯦꯇ꯭ꯔꯣꯃꯦꯟꯕꯨꯁꯨ ꯑꯩꯍꯥꯛꯅ ꯍꯥꯠꯈ꯭ꯔꯦ, ꯑꯗꯨꯕꯨ ꯑꯩꯒꯤ ꯊꯃꯣꯏ ꯑꯁꯤꯗ ꯀꯔꯤꯒꯨꯝꯕ ꯑꯃ ꯋꯥꯠꯄꯒꯨꯝ ꯐꯥꯎꯔꯤ" ꯍꯥꯏꯅ ꯃꯦꯒꯥꯃꯥꯏꯟꯅ ꯑꯁꯨꯝꯅ ꯃꯤꯅꯤꯌꯟꯗ ꯍꯥꯏꯔꯛꯏ꯫ ꯃꯗꯨꯗ ꯃꯤꯅꯤꯌꯟꯅ, "ꯑꯗꯨꯗꯤ ꯍꯌꯦꯡ ꯔꯤꯄꯣꯔꯇꯔ ꯔꯣꯛꯁꯦꯟ ꯔꯤꯆꯤ ꯍꯦꯛꯇ ꯐꯥꯔꯨꯔꯁꯤ꯫ ꯃꯍꯥꯛ ꯐꯥꯔꯕꯗꯤ ꯃꯨꯗ ꯈꯔ ꯍꯥꯏꯒꯠꯂꯛꯄꯁꯨ ꯌꯥꯏ" ꯍꯥꯏꯅ ꯃꯍꯥꯛꯅ ꯑꯃꯨꯛ ꯍꯥꯏꯁꯤꯜꯂꯛꯏ꯫ ꯃꯦꯒꯥꯃꯥꯏꯟ ꯃꯥꯏꯊꯣꯡ ꯑꯗꯨ ꯍꯥꯏꯐꯦꯠ ꯃꯀꯥ ꯂꯥꯝꯊꯣꯔꯛꯏ, ꯑꯗꯨꯕꯨ ꯊꯪꯅꯕ ꯃꯤꯀꯨꯞꯇ ꯑꯃꯨꯛ ꯃꯍꯥꯛꯀꯤ ꯃꯥꯏꯊꯣꯡ ꯑꯗꯨ ꯃꯛꯁꯤꯟꯈꯤ꯫ "ꯃꯦꯇ꯭ꯔꯣꯃꯦꯟ ꯂꯩꯇ꯭ꯔꯕꯗꯤ ꯔꯣꯛꯁꯦꯟ ꯐꯥꯔꯨꯕꯒꯤ ꯀꯔꯤꯕꯨ ꯀꯥꯟꯅꯒꯅꯤ? ꯃꯍꯥꯛ ꯂꯥꯛꯅꯕꯒꯤꯗꯃꯛ ꯃꯃꯥꯡꯗ ꯑꯩꯅ ꯔꯣꯛꯁꯦꯟꯕꯨ ꯐꯥꯕꯅꯤ, ꯑꯗꯨꯕꯨ ꯍꯧꯖꯤꯛꯇꯤ ꯃꯍꯥꯛ ꯂꯥꯛꯂꯔꯣꯏ" ꯍꯥꯏꯅ ꯊꯃꯣꯏ ꯁꯣꯛꯅ ꯍꯥꯏꯔꯛꯈꯤ꯫ ꯃꯦꯒꯥꯃꯥꯏꯟꯒꯤ ꯑꯁꯤꯒꯨꯝꯕ ꯑꯉꯛꯄ ꯃꯇꯧ ꯑꯁꯤꯗ ꯃꯤꯅꯤꯌꯟꯁꯨ ꯇꯨꯃꯤꯟꯅ ꯂꯩꯔꯝꯃꯤ꯫ ꯅꯨꯃꯤꯗꯥꯡꯒꯤ ꯃꯇꯝꯅꯤ꯫ ꯃꯦꯒꯥꯃꯥꯏꯟ ꯔꯣꯛꯁꯦꯟ ꯔꯤꯆꯤꯅ ꯅ꯭ꯌꯨꯁ ꯔꯤꯄꯣꯔꯠ ꯑꯃꯗ ꯃꯦꯇ꯭ꯔꯣꯃꯦꯟ ꯁꯤꯈꯤꯕꯒꯤ ꯑꯋꯥꯕ ꯐꯣꯡꯗꯣꯛꯄꯒꯤ ꯁ꯭ꯄꯤꯆ ꯑꯗꯨ ꯃꯍꯥꯛꯁꯨ ꯇꯥꯔꯝꯃꯤ꯫ ꯃꯦꯒꯥꯃꯥꯏꯟꯁꯨ ꯃꯗꯨ ꯇꯥꯕꯗ ꯌꯥꯝꯅ ꯅꯨꯡꯉꯥꯏꯔꯝꯗꯦ꯫ "ꯃꯦꯒꯥꯃꯥꯏꯟ, ꯅꯍꯥꯛ ꯍꯧꯖꯤꯛꯇꯤ ꯄꯦꯜꯂꯕ꯭ꯔꯥ, ꯅꯨꯡꯉꯥꯏꯔꯕ꯭ꯔꯥ?" ꯍꯥꯏꯅ ꯅ꯭ꯌꯨꯁ ꯔꯤꯄꯣꯔꯠ ꯑꯗꯨꯗ ꯔꯣꯛꯁꯦꯟꯅ ꯍꯥꯏꯔꯛꯈꯤ꯫ ꯃꯦꯒꯥꯃꯥꯏꯟ ꯃꯊ꯭ꯋꯥꯏ ꯑꯗꯨ ꯅꯨꯡꯉꯥꯏꯇꯅ ꯂꯩꯊꯣꯛꯇꯨꯅ ꯂꯩ꯫ ꯁꯣꯝꯗꯅ ꯔꯣꯛꯁꯦꯟ ꯅ꯭ꯌꯨꯁ ꯔꯤꯄꯣꯔꯠ ꯑꯗꯨ ꯄꯤꯕ ꯂꯣꯏꯔꯗꯨꯅ ꯃꯍꯥꯛ ꯃꯦꯇ꯭ꯔꯣꯃꯦꯟ ꯃ꯭ꯌꯨꯖꯤꯌꯝ ꯑꯗꯨꯗ ꯀꯥꯈꯠꯂꯛꯈꯤ꯫ ꯀꯦꯃꯦꯔꯥꯃꯦꯟ ꯍꯦꯜꯅ ꯃꯍꯥꯛꯄꯨ ꯈꯥꯝꯗꯨꯅ ꯃꯍꯥꯛꯀꯤ ꯃꯌꯨꯝꯗ ꯅꯥꯏꯠ ꯄꯥꯔꯇꯤ ꯑꯃ ꯁꯤꯜꯂꯤ, ꯗꯤꯖꯦꯁꯨ ꯌꯥꯎꯔꯤ, ꯑꯗꯨꯅ ꯄꯥꯔꯇꯤ ꯑꯗꯨꯗ ꯆꯠꯂꯨꯁꯤ ꯍꯥꯏꯅ ꯍꯥꯏꯔꯛꯈꯤ꯫ ꯔꯣꯛꯁꯦꯟꯅ ꯃꯍꯥꯛ ꯃꯤ ꯌꯥꯝꯅ ꯄꯨꯟꯕ ꯃꯐꯝꯗ ꯄꯥꯔꯇꯤ ꯌꯥꯎꯕ ꯄꯥꯝꯗꯦ, ꯑꯗꯨꯅ ꯃꯍꯥꯛ ꯂꯩꯍꯧꯔꯒꯦ ꯍꯥꯏꯔꯒ ꯀꯥꯈꯠꯂꯛꯈꯤ꯫ ꯍꯦꯜ ꯔꯣꯛꯁꯦꯟꯅ ꯌꯥꯔꯛꯇꯕ ꯑꯗꯨꯗ ꯃꯍꯥꯛ ꯅꯤꯡꯕ ꯀꯥꯏꯅ ꯒꯥꯔꯤ ꯑꯗꯨ ꯀꯟꯅ ꯊꯧꯈꯤꯔꯝꯃꯤ꯫ ꯔꯣꯛꯁꯦꯟ ꯅꯤꯡꯕ ꯀꯥꯏꯅ ꯃꯍꯥꯛ ꯂꯤꯐ ꯇꯣꯡꯗꯨꯅ ꯃꯦꯇ꯭ꯔꯣꯃꯦꯟꯒꯤ ꯁ꯭ꯇꯦꯆꯨ ꯑꯗꯨ ꯌꯦꯡꯕ ꯀꯥꯔꯛꯏ꯫ ꯃꯦꯒꯥꯃꯥꯏꯟꯁꯨ ꯃ꯭ꯌꯨꯖꯤꯌꯝ ꯑꯗꯨꯗ ꯃꯍꯥꯛꯁꯨ ꯃꯊ꯭ꯋꯥꯏ ꯑꯗꯨ ꯅꯨꯡꯉꯥꯏꯇꯅ ꯂꯤꯐ ꯇꯣꯡꯗꯨꯅ ꯃꯍꯥꯛꯁꯨ ꯃꯦꯇ꯭ꯔꯣꯃꯦꯟꯒꯤ ꯁ꯭ꯇꯦꯆꯨ ꯑꯗꯨ ꯌꯦꯡꯕ ꯀꯥꯔꯛꯂꯝꯃꯤ꯫ ꯁ꯭ꯇꯦꯆꯨ ꯑꯗꯨꯒꯤ ꯋꯥꯡꯃ ꯋꯥꯡꯃꯗ ꯃꯈꯣꯏ ꯑꯅꯤ ꯂꯦꯞꯅꯗꯨꯅ ꯃꯦꯇ꯭ꯔꯣꯃꯦꯟꯒꯤ ꯁ꯭ꯇꯦꯆꯨ ꯑꯗꯨꯕꯨ ꯌꯦꯡꯂꯝꯃꯤ꯫ ꯃꯦꯒꯥꯃꯥꯏꯟꯅ ꯃꯊ꯭ꯋꯥꯏ ꯑꯗꯨ ꯅꯨꯡꯉꯥꯏꯇꯅ ꯃꯨꯔꯨꯝ ꯃꯨꯔꯨꯝ ꯁꯣꯜꯂꯤ꯫ "ꯑꯩꯗꯤ ꯅꯍꯥꯛꯄꯨ ꯃꯥꯏꯊꯤꯕ ꯈꯛ ꯄꯤꯕ ꯄꯥꯝꯈꯤꯕꯅꯤ, ꯑꯗꯨꯕꯨ ꯑꯁꯨꯝꯅ ꯑꯣꯏꯔꯛꯀꯅꯤ ꯍꯥꯏꯕꯗꯤ ꯑꯩꯗꯤ ꯈꯜꯂꯨꯗꯦ꯫ ꯐꯠꯇꯕꯗꯒꯤ ꯀꯟꯕꯤꯅꯕ ꯑꯐꯕ ꯍꯦꯔꯣ ꯅꯍꯥꯛ ꯂꯩꯇ꯭ꯔꯕꯗꯤ ꯑꯩꯅ ꯚꯤꯂꯦꯟ ꯑꯃ ꯑꯣꯏꯕꯒꯤ ꯀꯔꯤꯁꯨ ꯀꯥꯟꯅꯕ ꯂꯩꯇꯦ꯫ ꯑꯩꯒꯤ ꯐꯠꯇꯕ ꯏꯚꯤꯜ ꯄ꯭ꯂꯥꯟ ꯃꯌꯥꯝ ꯑꯃ ꯂꯩꯔꯤ, ꯑꯗꯨꯕꯨ ꯅꯍꯥꯛ ꯂꯩꯇ꯭ꯔꯕꯅꯤꯅ ꯊꯕꯛꯁꯤꯡ ꯑꯁꯤ ꯑꯃꯠꯇ ꯑꯣꯏꯊꯣꯛꯂꯔꯣꯏ꯫ ꯐꯔꯦ, ꯑꯗꯣ ꯃꯐꯝ ꯑꯁꯤꯅ ꯑꯩꯈꯣꯏ ꯑꯅꯤꯒꯤ ꯍꯧꯈ꯭ꯔꯕ ꯄꯨꯟꯁꯤꯒꯤ ꯊꯧꯗꯣꯛ ꯀꯌꯥ ꯑꯃ ꯅꯤꯡꯁꯤꯡꯍꯜꯂꯦ, ꯑꯗꯨꯅ ꯃꯐꯝ ꯑꯁꯤ ꯊꯨꯒꯥꯏꯔꯒꯦ" ꯍꯥꯏꯔꯒ ꯕꯣꯝ ꯑꯃ ꯊꯥꯗꯔꯛꯏ꯫ ꯃꯇꯝ ꯑꯁꯤꯗ ꯔꯣꯛꯁꯦꯟꯅ ꯀꯅꯥꯒꯨꯝꯕ ꯑꯃ ꯀꯧꯕꯒꯤ ꯈꯣꯟꯖꯦꯜ ꯑꯗꯨ ꯃꯦꯒꯥꯃꯥꯏꯟꯅ ꯇꯥꯔꯝꯃꯤ꯫ ꯃꯦꯒꯥꯃꯥꯏꯟ ꯈꯣꯟꯖꯦꯜ ꯑꯗꯨ ꯇꯥꯕꯗ ꯃꯍꯥꯛ ꯆꯦꯜꯂꯛꯏ꯫ ꯔꯣꯛꯁꯦꯟꯁꯨ ꯃꯍꯥꯛꯅ ꯂꯩꯔꯤꯕ ꯃꯐꯝ ꯑꯗꯨꯗꯒꯤ ꯀꯅꯥꯒꯨꯝꯕ ꯑꯃꯒꯤ ꯈꯣꯟꯖꯦꯜ ꯇꯥꯕ ꯑꯗꯨꯗ ꯀꯧ ꯀꯧꯗꯨꯅ ꯂꯥꯛꯏ꯫ ꯃꯦꯒꯥꯃꯥꯏꯟꯅ ꯑꯁꯨꯝ ꯆꯦꯜꯂꯛꯄꯗ ꯃ꯭ꯌꯨꯖꯤꯌꯝ ꯑꯗꯨꯕꯨ ꯁꯦꯟꯅꯔꯤꯕ ꯁ꯭ꯇꯥꯐ ꯕꯔꯅꯥꯔꯗꯀ ꯊꯦꯡꯅꯔꯝꯃꯤ꯫ ꯃꯦꯒꯥꯃꯥꯏꯟꯅ ꯃꯍꯥꯛꯀꯤ ꯍꯣꯂꯣ ꯋꯥꯆ ꯑꯗꯨꯅ ꯅꯨꯄꯥ ꯑꯗꯨꯕꯨ ꯁ꯭ꯀꯦꯟ ꯇꯧꯊꯣꯛꯂꯝꯃꯤ, ꯑꯗꯨꯒ ꯃꯍꯥꯛꯀꯤ ꯍꯥꯏꯗ꯭ꯔꯦꯁꯟ ꯒꯟ ꯑꯗꯨ ꯀꯥꯞꯇꯨꯅ ꯃꯍꯥꯛꯀꯤ ꯐꯨꯔꯤꯠꯈꯥꯎꯗ ꯍꯥꯞꯆꯤꯜꯂꯝꯃꯤ꯫ ꯑꯗꯨꯒ ꯃꯍꯥꯛꯅ ꯕꯔꯅꯥꯔꯗ ꯁꯥꯗꯨꯅ ꯔꯣꯛꯁꯦꯟꯒꯤ ꯃꯃꯥꯡꯗ ꯍꯧꯒꯠꯂꯛꯂꯝꯃꯤ꯫ ꯃꯦꯒꯥꯃꯥꯏꯟꯅ ꯕꯔꯅꯥꯔꯗ ꯁꯥꯗꯨꯅ ꯔꯣꯛꯁꯦꯟꯒ ꯃꯈꯣꯏ ꯑꯅꯤ ꯂꯤꯐ ꯑꯗꯨ ꯇꯣꯡꯗꯨꯅ ꯀꯨꯝꯊꯔꯛꯏ꯫ ꯔꯣꯛꯁꯦꯟꯅ ꯃꯦꯇ꯭ꯔꯣꯃꯦꯟ ꯁꯤꯈꯤꯕꯒꯤ ꯅꯨꯡꯉꯥꯏꯇꯕ ꯑꯗꯨ ꯐꯣꯡꯗꯣꯛꯂꯝꯃꯤ꯫ ꯃꯦꯒꯥꯃꯥꯏꯟꯁꯨ ꯃꯦꯇ꯭ꯔꯣꯃꯦꯟ ꯂꯩꯇꯕꯒꯤ ꯑꯋꯥꯕ ꯑꯗꯨ ꯐꯣꯡꯗꯣꯛꯂꯝꯃꯤ꯫ ꯍꯧꯖꯤꯛꯇꯤ ꯃꯦꯇ꯭ꯔꯣꯃꯦꯟ ꯂꯩꯇ꯭ꯔꯕꯅꯤꯅ ꯃꯦꯒꯥꯃꯥꯏꯟꯒ ꯆꯦꯂꯦꯟꯖ ꯇꯧꯕꯤꯅꯕ ꯍꯦꯔꯣ ꯑꯃꯠꯇꯁꯨ ꯂꯩꯇ꯭ꯔꯦ ꯍꯥꯏꯅ ꯍꯥꯏꯔꯝꯃꯤ꯫ ꯃꯇꯝ ꯑꯁꯤꯗ ꯔꯣꯛꯁꯦꯟꯅ, "ꯌꯥꯝꯅ ꯀꯥ ꯍꯦꯟꯅꯁꯨ ꯈꯟꯖꯤꯜꯂꯨꯅꯨ, ꯐꯠꯇꯕ ꯂꯩꯔꯕꯗꯤ ꯑꯐꯕꯁꯨ ꯁꯣꯏꯗꯅ ꯊꯣꯛꯂꯛꯈꯤꯅꯤ꯫ ꯍꯤꯔꯣ ꯍꯥꯏꯕꯁꯦ ꯍꯤꯔꯣ ꯑꯣꯏꯔꯒ ꯄꯣꯛꯂꯛꯄ ꯅꯠꯇꯦ, ꯍꯤꯔꯣ ꯍꯥꯏꯕꯁꯦ ꯃꯤꯑꯣꯏꯕꯅ ꯁꯦꯝꯕꯅꯤ, ꯃꯤꯑꯣꯏꯕꯅ ꯑꯣꯏꯍꯟꯕꯅꯤ" ꯍꯥꯏꯅ ꯍꯥꯏꯔꯝꯃꯤ꯫ ꯔꯣꯛꯁꯦꯟꯒꯤ ꯋꯥꯍꯩꯁꯤꯡ ꯑꯁꯤ ꯇꯥꯕꯗ ꯃꯦꯒꯥꯃꯥꯏꯟ ꯋꯥꯈꯜ ꯑꯃ ꯂꯥꯛꯂꯝꯃꯤ꯫ ꯃꯍꯥꯛꯅ ꯔꯣꯛꯁꯦꯟꯕꯨ ꯃꯐꯝ ꯑꯗꯨꯗꯒꯤ ꯊꯥꯗꯣꯛꯈꯤꯔꯝꯃꯤ, ꯑꯗꯨꯒ ꯃ꯭ꯌꯨꯖꯤꯌꯝ ꯑꯗꯨꯕꯨ ꯕꯣꯝꯅ ꯊꯨꯒꯥꯏꯔꯝꯃꯤ꯫ ꯃꯁꯤꯒꯤ ꯃꯈꯥ ꯇꯥꯔꯛꯄ ꯁꯤꯟ ꯑꯁꯤꯗ ꯑꯃꯨꯛ ꯎꯠꯂꯤꯕ ꯑꯁꯤꯅ ꯃꯦꯒꯥꯃꯥꯏꯟꯒꯤ ꯂꯦꯕꯣꯔꯦꯇꯔꯤꯗꯅꯤ꯫ ꯃꯤꯅꯤꯌꯟꯅ "ꯀꯔꯤꯒꯤꯅꯣ ꯅꯍꯥꯛꯅ ꯍꯦꯔꯣ ꯑꯃ ꯁꯥꯕ ꯄꯥꯝꯂꯤꯕꯁꯦ?" ꯍꯥꯏꯅ ꯃꯦꯒꯥꯃꯥꯏꯟꯗ ꯍꯪꯉꯤ꯫ ꯃꯦꯒꯥꯃꯥꯏꯟꯅ, "ꯃꯔꯝꯗꯤ ꯍꯧꯖꯤꯛ ꯍꯦꯔꯣ ꯑꯃ ꯂꯩꯔꯕꯗꯤ ꯑꯩꯍꯥꯛ ꯐꯥꯏꯠ ꯇꯧꯕ ꯌꯥꯔꯒꯅꯤ꯫ ꯑꯩꯍꯥꯛ ꯑꯁꯦ ꯍꯧꯖꯤꯛꯇꯤ ꯍꯤꯔꯣ ꯌꯥꯎꯗ꯭ꯔꯕ ꯚꯤꯂꯦꯟ ꯍꯥꯏꯕꯗꯨ ꯑꯣꯏꯔꯕꯅꯤ꯫ ꯍꯧꯖꯤꯛ ꯑꯩꯒꯤ ꯂꯥꯏꯐꯀꯤ ꯄꯔꯄꯁ ꯑꯃꯠꯇ ꯂꯩꯇ꯭ꯔꯦ, ꯑꯗꯨꯅ ꯍꯦꯔꯣ ꯑꯗꯨ ꯀꯝꯗꯧꯅ ꯁꯥꯒꯗꯧꯔꯤꯕꯅꯣ ꯍꯥꯏꯅ ꯑꯃꯨꯛꯇ ꯍꯪꯉꯣ" ꯍꯥꯏꯅ ꯍꯥꯏꯔꯛꯈꯤ꯫ ꯃꯤꯅꯤꯌꯟꯅ, "ꯐꯔꯦ, ꯑꯗꯨꯕꯨ ꯀꯝꯗꯧꯅ ꯁꯥꯒꯗꯧꯔꯤꯕꯅꯣ?" ꯍꯥꯏꯅ ꯍꯪꯉꯤ꯫ ꯃꯦꯒꯥꯃꯥꯏꯟꯅ ꯏꯔꯥꯏ ꯂꯥꯏꯅ ꯍꯥꯏꯗꯣꯔꯛꯈꯤ, ꯍꯧꯖꯤꯛ ꯃꯍꯥꯛꯅ ꯀꯅꯥꯒꯨꯝꯕ ꯑꯃꯗ ꯃꯦꯇ꯭ꯔꯣ ꯃꯦꯟꯒꯤ ꯄꯋꯥꯔ ꯑꯁꯤ ꯍꯥꯞꯆꯤꯜꯂꯒꯅꯤ, ꯑꯗꯨꯒ ꯃꯤꯑꯣꯏ ꯑꯗꯨ ꯃꯦꯇ꯭ꯔꯣ ꯁꯤꯇꯤꯒꯤ ꯑꯅꯧꯕ ꯍꯦꯔꯣ ꯑꯣꯏꯅꯕ ꯃꯍꯥꯛꯅ ꯇ꯭ꯔꯦꯟ ꯇꯧꯒꯅꯤ꯫ ꯑꯗꯨ ꯑꯣꯏꯔꯕꯗꯤ ꯍꯧꯖꯤꯛ ꯃꯍꯥꯛꯀꯤ ꯂꯝꯕꯥ ꯂꯩꯔꯦ, ꯑꯗꯨꯅ ꯍꯥꯟꯅꯒꯤ ꯃꯇꯧꯒꯨꯝꯅ ꯑꯃꯨꯛ ꯒꯨꯗ ꯑꯃꯗꯤ ꯏꯚꯤꯜꯒꯤ ꯐꯥꯏꯠ ꯑꯗꯨ ꯍꯧꯕ ꯌꯥꯔꯒꯅꯤ ꯍꯥꯏꯅ ꯍꯥꯏꯔꯛꯈꯤ꯫ ꯃꯗꯨꯗꯒꯤ ꯃꯍꯥꯛꯅ ꯃꯍꯥꯛꯀꯤ ꯂꯦꯕꯣꯔꯦꯇꯔꯤ ꯑꯗꯨꯗ ꯊꯝꯂꯤꯕ ꯃꯦꯇ꯭ꯔꯣꯃꯦꯟꯒꯤ ꯇꯨꯄꯤ ꯑꯗꯨꯗꯒꯤ ꯂꯨꯄꯧꯁꯤꯡ ꯑꯗꯨ ꯂꯧꯊꯣꯛꯂꯝꯃꯤ꯫ ꯃꯦꯇ꯭ꯔꯣꯃꯦꯟꯒꯤ ꯂꯨꯄꯧ ꯑꯗꯨꯗ ꯌꯥꯎꯔꯤꯕ ꯃꯍꯥꯛꯀꯤ DNAꯁꯤꯡ ꯑꯗꯨ ꯁꯤꯖꯤꯟꯅꯗꯨꯅ ꯃꯦꯒꯥꯃꯥꯏꯟꯅ ꯃꯦꯇ꯭ꯔꯣꯃꯦꯟꯒꯤ ꯄꯋꯥꯔ ꯑꯗꯨ ꯁꯦꯝꯗꯨꯅ ꯒꯟ ꯑꯃꯗ ꯃꯍꯥꯛꯅ ꯏꯟꯖꯦꯛꯁꯟ ꯑꯣꯏꯅ ꯍꯥꯞꯆꯤꯜꯂꯝꯃꯤ꯫ ꯃꯤꯅꯤꯌꯟꯅꯗꯤ ꯃꯍꯥꯛꯅ ꯁꯤꯜꯂꯤꯕ ꯄ꯭ꯂꯥꯟ ꯑꯁꯤ ꯐꯠꯇꯦ, ꯇꯧꯒꯨꯝꯁꯤ ꯍꯥꯏꯅ ꯍꯥꯏꯔꯝꯃꯤ, ꯑꯗꯨꯕꯨ ꯃꯦꯒꯥꯃꯥꯏꯟꯅ ꯇꯥꯔꯝꯗꯦ꯫ ꯃꯦꯒꯥꯃꯥꯏꯟꯅ ꯅꯣꯡꯃꯩ ꯑꯗꯨ ꯔꯦꯟꯗꯝꯂꯤ ꯀꯥꯞꯊꯣꯛꯀꯦ ꯇꯧꯔꯝꯃꯤ, ꯑꯗꯨꯕꯨ ꯃꯇꯝ ꯑꯗꯨꯗ ꯐꯣꯟ ꯑꯃ ꯂꯥꯛꯄꯒꯤ ꯃꯈꯣꯟ ꯇꯥꯔꯛꯂꯝꯃꯤ꯫ ꯐꯣꯟ ꯇꯧꯔꯛꯂꯤꯕ ꯑꯗꯨ ꯔꯣꯛꯁꯦꯟ ꯑꯣꯏꯔꯝꯃꯤ꯫ ꯃꯦꯒꯥꯃꯥꯏꯟꯅ ꯍꯧꯖꯤꯛ ꯄꯥꯏꯔꯤꯕ ꯐꯣꯟ ꯑꯁꯤ ꯕꯔꯅꯥꯔꯗꯀꯤ ꯐꯣꯟꯅꯤ꯫ ꯔꯣꯛꯁꯦꯟꯅ ꯍꯧꯖꯤꯛ ꯈꯜꯂꯤꯕ ꯑꯁꯤꯁꯨ ꯃꯦꯒꯥꯃꯥꯏꯟ ꯑꯁꯤ ꯕꯔꯅꯥꯔꯗꯅꯤ ꯍꯥꯏꯅ ꯈꯜꯂꯤꯕꯅꯤ꯫ ꯔꯣꯛꯁꯦꯟꯅ ꯍꯧꯖꯤꯛ ꯃꯈꯣꯏ ꯇꯨꯃꯤꯟꯅ ꯂꯩꯊꯣꯛꯄ ꯃꯇꯝ ꯅꯠꯇꯦ, ꯑꯗꯨꯅ ꯃꯦꯒꯥꯃꯥꯏꯟꯒꯤ ꯂꯦꯕꯣꯔꯦꯇꯔꯤ ꯑꯗꯨꯗ ꯆꯪꯗꯨꯅ ꯃꯈꯣꯏ ꯊꯤꯖꯤꯟ ꯍꯨꯝꯖꯤꯟꯕ ꯇꯧꯔꯨꯁꯤ ꯍꯥꯏꯗꯨꯅ ꯍꯥꯏꯔꯛꯈꯤ꯫ ꯃꯦꯒꯥꯃꯥꯏꯟꯅ ꯃꯗꯨ ꯀꯔꯤꯁꯨ ꯈꯜꯂꯝꯗꯦ, ꯍꯥꯏꯕꯗꯤ ꯔꯣꯛꯁꯦꯟꯅ ꯃꯍꯥꯛꯀꯤ ꯂꯦꯕꯣꯔꯦꯇꯔꯤ ꯑꯗꯨꯒꯤ ꯑꯔꯣꯟꯕ ꯊꯣꯡ, ꯁꯦꯀ꯭ꯔꯦꯠ ꯑꯦꯟꯇ꯭ꯔꯥꯟꯁ ꯑꯗꯨ ꯈꯪꯂꯝꯂꯣꯏ ꯍꯥꯏꯅ ꯈꯜꯂꯝꯃꯤ꯫ ꯑꯗꯨꯕꯨ ꯁꯦꯀ꯭ꯔꯦꯠ ꯑꯦꯟꯇ꯭ꯔꯥꯟꯁ ꯊꯥꯕ ꯃꯐꯝ ꯑꯃ ꯂꯩꯔꯝꯕꯗꯒꯤ ꯔꯣꯛꯁꯦꯟ ꯃꯦꯒꯥꯃꯥꯏꯟꯒꯤ ꯂꯦꯕꯣꯔꯦꯇꯔꯤ ꯑꯗꯨꯗ ꯆꯪꯁꯤꯜꯂꯛꯈꯤ꯫ ꯔꯣꯛꯁꯦꯟ ꯆꯪꯂꯛꯄ ꯎꯕꯗ ꯃꯦꯒꯥꯃꯥꯏꯟ ꯃꯁꯥ ꯑꯗꯨ ꯏꯄꯥ ꯄꯥꯈꯠꯅ ꯃꯍꯥꯛꯀꯤ ꯂꯦꯕꯣꯔꯦꯇꯔꯤꯒꯤ ꯄꯣꯠ ꯆꯩꯁꯤꯡ ꯑꯗꯨ ꯂꯣꯏꯁꯤꯜꯂꯝꯃꯤ꯫ ꯔꯣꯛꯁꯦꯟꯅ ꯂꯦꯕꯣꯔꯦꯇꯔꯤ ꯑꯗꯨꯗ ꯆꯪꯂꯛꯄ ꯑꯗꯨꯗ ꯃꯦꯒꯥꯃꯥꯏꯟꯁꯨ ꯕꯔꯅꯥꯔꯗ ꯁꯥꯗꯨꯅ ꯔꯣꯛꯁꯦꯟꯒꯤ ꯃꯅꯥꯛꯇ ꯆꯪꯁꯤꯜꯂꯛꯈꯤ꯫ ꯔꯣꯛꯁꯦꯟꯅ ꯃꯍꯥꯛꯇꯤ ꯃꯐꯝ ꯑꯗꯨꯗ ꯃꯇꯧ ꯀꯔꯝꯅ ꯑꯁꯨꯛ ꯊꯨꯅ ꯂꯥꯛꯂꯤꯕꯅꯣ ꯍꯥꯏꯅ ꯍꯪꯉꯤ꯫ ꯃꯦꯒꯥꯃꯥꯏꯟꯅ ꯆꯦꯟꯅ ꯆꯦꯟꯅ ꯂꯥꯛꯄꯅꯤ ꯍꯥꯏꯅ ꯈꯨꯝꯃꯤ꯫ ꯃꯗꯨꯗꯒꯤ ꯃꯈꯣꯏ ꯑꯅꯤ ꯃꯦꯒꯥꯃꯥꯏꯟꯒꯤ ꯂꯦꯕꯣꯔꯦꯇꯔꯤ ꯑꯗꯨꯗ ꯆꯪꯁꯤꯜꯂꯛꯈꯤ꯫ ꯔꯣꯛꯁꯦꯟꯅ ꯃꯦꯒꯥꯃꯥꯏꯟꯗ, ꯍꯥꯏꯕꯗꯤ ꯕꯔꯅꯥꯔꯗꯇ, ꯃꯍꯥꯛꯇꯤ ꯃꯦꯒꯥꯃꯥꯏꯟꯒꯤ ꯃꯔꯝꯗ ꯌꯥꯝꯅ ꯈꯪꯕꯅꯤꯅ ꯃꯐꯝ ꯑꯁꯤꯗ ꯃꯍꯥꯛꯅ ꯇꯧꯔꯤꯕ ꯄ꯭ꯂꯥꯟꯁꯤꯡ ꯑꯁꯤ ꯄꯨꯟꯅ ꯈꯪꯗꯣꯛꯃꯤꯟꯅꯁꯤ, ꯑꯗꯨꯒ ꯃꯍꯥꯛꯅ ꯇꯧꯔꯛꯀꯗꯧꯔꯤꯕ ꯊꯕꯛꯁꯤꯡ ꯑꯗꯨ ꯊꯤꯡꯅꯕ ꯍꯣꯠꯅꯁꯤ ꯍꯥꯏꯅ ꯕꯔꯅꯥꯔꯗꯇ ꯍꯥꯏꯔꯝꯃꯤ꯫ ꯃꯇꯝ ꯑꯁꯤꯗ ꯃꯦꯒꯥꯃꯥꯏꯟꯅ ꯂꯩꯊꯣꯛꯇꯨꯅ ꯃꯤꯅꯤꯌꯟꯗ ꯃꯍꯥꯛꯀꯤ ꯕꯣꯠꯁꯤꯡ ꯑꯗꯨ ꯊꯥꯗꯣꯔꯛꯂꯣ ꯍꯥꯏꯅ ꯍꯥꯏꯔꯝꯃꯤ꯫ ꯃꯗꯨꯗꯒꯤ ꯃꯦꯒꯥꯃꯥꯏꯟꯒꯤ ꯕꯣꯠꯁꯤꯡ ꯑꯗꯨ ꯄꯥꯏꯁꯤꯜꯂꯛꯇꯨꯅ ꯃꯦꯒꯥꯃꯥꯏꯟꯕꯨ ꯆꯦꯟꯗꯨꯅ ꯄꯨꯊꯣꯛꯈꯤꯔꯝꯃꯤ꯫ ꯁꯣꯏꯕꯗꯒꯤ ꯃꯤꯅꯤꯌꯟꯅ ꯂꯣꯠꯂꯤꯕ ꯎꯄꯨ ꯑꯗꯨꯁꯨ ꯇꯨꯔꯛꯇꯨꯅ ꯃꯦꯒꯥꯃꯥꯏꯟꯒꯤ ꯅꯣꯡꯃꯩ ꯑꯗꯨꯁꯨ ꯂꯩꯃꯥꯏꯗ ꯇꯥꯔꯝꯃꯤ꯫ ꯃꯦꯒꯥꯃꯥꯏꯟ ꯃꯍꯥꯛꯀꯤ ꯑꯁꯦꯡꯕ ꯃꯁꯛ ꯑꯗꯨ ꯔꯣꯛꯁꯦꯟꯅ ꯎꯠꯊꯣꯛꯈꯤꯔꯝꯃꯤ꯫ ꯃꯦꯒꯥꯃꯥꯏꯟꯅ ꯊꯣꯡ ꯑꯃ ꯍꯥꯡꯗꯣꯛ ꯍꯥꯡꯖꯤꯟ ꯇꯧꯗꯨꯅ ꯕꯔꯅꯥꯔꯗꯇ ꯊ꯭ꯔꯤꯇꯟ ꯇꯧꯕ ꯁꯥꯔꯝꯃꯤ꯫ ꯃꯗꯨꯗꯒꯤ ꯔꯣꯛꯁꯦꯟꯅ ꯃꯦꯒꯥꯃꯥꯏꯟꯒꯤ ꯅꯣꯡꯃꯩ ꯑꯗꯨ ꯄꯨꯊꯣꯔꯛꯇꯨꯅ ꯃꯦꯒꯥꯃꯥꯏꯟꯗ ꯀꯥꯞꯀꯦ ꯇꯧꯔꯝꯃꯤ꯫ ꯃꯦꯒꯥꯃꯥꯏꯟꯅ ꯅꯣꯡꯃꯩ ꯑꯗꯨ ꯀꯥꯞꯀꯅꯨ, ꯃꯍꯥꯛ ꯕꯔꯅꯥꯠꯄꯨ ꯄꯨꯊꯣꯔꯛꯀꯦ ꯍꯥꯏꯔꯒ ꯃꯍꯥꯛ ꯊꯣꯡ ꯑꯗꯨ ꯍꯥꯡꯗꯣꯛꯇꯨꯅ ꯆꯪꯁꯤꯜꯂꯤ, ꯑꯗꯨꯒ ꯃꯍꯥꯛ ꯃꯇꯣꯝꯇ ꯕꯔꯅꯥꯠꯀ ꯐꯨꯅꯕ ꯁꯥꯗꯨꯅ ꯕꯔꯅꯥꯠ ꯑꯃꯨꯛ ꯑꯣꯟꯗꯨꯅ ꯃꯍꯥꯛ ꯊꯣꯡ ꯑꯗꯨꯗꯒꯤ ꯆꯣꯡꯊꯣꯔꯛꯏ꯫ ꯃꯦꯒꯥꯃꯥꯏꯟꯅ ꯅꯣꯡꯃꯩ ꯑꯗꯨ ꯃꯍꯥꯛꯅ ꯄꯥꯏꯕꯤꯒꯦ ꯍꯥꯏꯔꯝꯃꯤ, ꯑꯗꯨꯕꯨ ꯔꯣꯛꯁꯦꯟꯅ ꯃꯍꯥꯛ ꯑꯣꯏꯅ ꯄꯥꯏꯔꯒꯦ ꯍꯥꯏꯗꯨꯅ ꯃꯈꯣꯏ ꯃꯐꯝ ꯑꯗꯨꯗꯒꯤ ꯊꯣꯛꯂꯛꯏ꯫ ꯃꯗꯨꯗꯒꯤ ꯃꯦꯒꯥꯃꯥꯏꯟ ꯂꯨꯝꯗꯨꯅ ꯑꯃꯨꯛ ꯃꯅꯤꯡꯂꯣꯝꯗ ꯂꯩꯊꯣꯛꯏ, ꯑꯗꯨꯒ ꯃꯍꯥꯛꯀꯤ ꯑꯁꯦꯡꯕ ꯃꯁꯛ ꯑꯗꯨ ꯑꯃꯨꯛ ꯑꯣꯟꯗꯨꯅ ꯔꯣꯛꯁꯦꯟꯗꯒꯤ ꯅꯣꯡꯃꯩ ꯑꯗꯨ ꯃꯨꯟꯅꯕ ꯇꯧꯔꯝꯃꯤ꯫ ꯃꯈꯣꯏ ꯑꯅꯤ ꯃꯨꯟꯅꯕ ꯑꯗꯨꯗ ꯁꯣꯏꯕꯗꯒꯤ ꯅꯣꯡꯃꯩ ꯑꯗꯨ ꯀꯥꯞꯊꯣꯛꯈꯤꯔꯝꯃꯤ꯫ ꯅꯣꯡꯃꯩ ꯃꯔꯨ ꯑꯗꯨ ꯃꯦꯒꯥꯃꯥꯏꯟꯒꯤ ꯁ꯭ꯃꯣꯛ ꯆꯤꯝꯅꯤ ꯑꯗꯨꯗ ꯄꯥꯏꯊꯣꯛꯈꯤꯗꯨꯅ ꯃꯄꯥꯟꯗ ꯔꯣꯛꯁꯦꯟꯕꯨ ꯉꯥꯏꯗꯨꯅ ꯂꯩꯔꯤꯕ ꯀꯦꯃꯦꯔꯥꯃꯦꯟ ꯍꯦꯜꯗ ꯑꯣꯏꯅ ꯅꯣꯡꯃꯩ ꯃꯔꯨ ꯑꯗꯨꯅ ꯄꯥꯜꯂꯝꯃꯤ꯫ ꯃꯦꯒꯥꯃꯥꯏꯟꯅ ꯃꯍꯥꯛꯀꯤ CCTV ꯑꯗꯨꯗ ꯍꯦꯜꯅ ꯇꯥꯗꯨꯅ ꯂꯩꯔꯤꯕ ꯑꯗꯨ ꯌꯦꯡꯂꯤꯉꯩ ꯔꯣꯛꯁꯦꯟꯅ ꯊꯣꯡ ꯑꯃ ꯍꯥꯡꯗꯣꯛꯇꯨꯅ ꯆꯦꯟꯒꯦ ꯇꯧꯔꯝꯃꯤ, ꯑꯗꯨꯕꯨ ꯊꯣꯡ ꯑꯗꯨꯒꯤ ꯃꯈꯥꯗ ꯒꯨꯝꯚꯤꯔ ꯃꯌꯥꯝ ꯑꯃ ꯂꯩꯔꯝꯃꯤ꯫ ꯃꯦꯒꯥꯃꯥꯏꯟꯅ ꯕꯔꯅꯥꯠ ꯑꯃꯨꯛ ꯁꯥꯗꯨꯅ ꯂꯥꯛꯂꯒ ꯔꯣꯛꯁꯦꯟꯕꯨ ꯆꯤꯡꯈꯠꯄꯤꯔꯝꯃꯤ꯫ ꯃꯗꯨꯗꯒꯤ ꯃꯈꯣꯏ ꯑꯅꯤ ꯃꯐꯝ ꯑꯗꯨꯗꯒꯤ ꯔꯣꯕꯣꯠꯁꯤꯡꯅ ꯇꯥꯟꯅꯔꯛꯄꯗꯒꯤ ꯃꯈꯣꯏ ꯑꯅꯤ ꯆꯦꯟꯊꯣꯔꯛꯂꯝꯃꯤ꯫ ꯔꯣꯛꯁꯦꯟꯅ ꯂꯝꯕꯤꯗ ꯂꯩꯔꯝꯕ ꯕꯣꯝ ꯑꯃ ꯄꯥꯏꯗꯨꯅ ꯃꯩꯅꯥ ꯆꯨꯗꯨꯅ ꯔꯣꯕꯣꯠꯁꯤꯡ ꯑꯗꯨꯗ ꯂꯪꯁꯤꯜꯂꯝꯃꯤ꯫ ꯕꯣꯝ ꯑꯗꯨꯅ ꯄꯣꯛꯈꯥꯏꯕꯒ ꯃꯈꯣꯏ ꯑꯅꯤꯅ ꯃꯐꯝ ꯑꯗꯨꯗꯒꯤ ꯆꯣꯡꯊꯣꯔꯛꯄꯒ ꯃꯄꯥ ꯆꯥꯅꯔꯝꯃꯤ꯫ ꯃꯈꯣꯏ ꯑꯅꯤ ꯂꯩꯃꯥꯏꯗ ꯎꯞꯁꯤꯟꯗꯨꯅ ꯇꯥꯔꯝꯃꯤ꯫